ꯀꯣꯂꯦꯖ ꯀꯦꯝꯄꯁꯇ ꯆꯠꯅ ꯆꯠꯅ ꯊꯣꯏꯊꯣꯏꯕꯤꯅ, "ꯊꯋꯥꯟꯁꯦ ꯅꯣꯡꯃꯇ ꯅꯨꯄꯤꯒ ꯐꯝꯃꯤꯟꯅꯔꯒ ꯂꯩꯕ ꯎꯗ꯭ꯔꯤ꯫ ꯑꯩꯈꯣꯏꯅ ꯑꯍꯥꯟꯕꯅꯤ ꯀꯣꯐꯤꯒ ꯊꯛꯃꯤꯟꯅꯕ꯫" ꯄ꯭ꯔꯤꯌꯥꯅ, "ꯃꯥꯒꯤ ꯃꯅꯥꯛꯇ ꯅꯨꯄꯤ ꯍꯦꯛ ꯆꯪꯂꯛꯂꯕ ꯑꯗꯨꯝ ꯍꯧꯒꯠꯂꯒ ꯆꯠꯈ꯭ꯔꯦ, ꯏꯀꯥꯏ ꯍꯪꯒꯣꯏꯗꯅ꯫" ꯗꯤꯅꯥꯅ, "ꯑꯦ, ꯑꯗꯨꯗꯤ ꯃꯥꯁꯨ ꯍꯦꯟꯃꯟꯈ꯭ꯔꯦ꯫ ꯅꯨꯄꯥꯅꯕꯨ ꯑꯁꯨꯛ ꯌꯥꯝ ꯏꯀꯥꯏꯒꯟꯕ ꯍꯧꯅꯕ꯭ꯔꯣ?" ꯑꯊꯣꯏꯕꯤꯅ, "ꯊꯋꯥꯟꯁꯦ ꯑꯁꯦꯡꯕ ꯍꯥꯏꯔꯗꯤ ꯑꯩꯒꯤ ꯀ꯭ꯔꯁꯅꯤ꯫" ꯊꯣꯏꯊꯣꯏꯕꯤꯅ, "ꯑꯦ, ꯋꯥꯊꯤꯗꯤ ꯅꯪꯁꯨ꯫" "ꯑꯩꯁꯨ ꯈꯪꯉꯤ, ꯑꯣꯏꯔꯣꯏ ꯍꯥꯏꯕ꯫ ꯃꯥꯒꯤ ꯏꯪꯖ ꯇꯞꯆꯕ ꯃꯇꯧꯗꯣ ꯅꯨꯡꯁꯤꯗ꯭ꯔꯣ?" ꯄ꯭ꯔꯤꯌꯥꯅ, "ꯊꯋꯥꯟ, ꯅꯪ ꯑꯩꯅ ꯊꯃꯣꯏ ꯁꯦꯡꯅ ꯅꯨꯡꯁꯤ ꯍꯥꯏꯔꯁꯨ ꯌꯥꯔꯛꯀꯗꯕ ꯃꯤꯁꯛ ꯅꯠꯇꯦ꯫ ꯅꯨꯄꯤ ꯑꯃꯠꯇꯗ ꯍꯥꯟꯅ ꯌꯦꯡꯗꯕꯅꯤ, ꯈꯪꯉꯕ?" ꯗꯤꯅꯥꯅ ꯑꯃꯨꯛ ꯍꯥꯏꯔꯛꯏ, "ꯌꯥꯔꯦ, ꯌꯥꯔꯦ, ꯑꯩꯅ ꯍꯞꯇꯥ ꯑꯃꯒꯤ ꯃꯅꯨꯡꯗ ꯑꯩꯉꯣꯟꯗꯅꯦ ꯅꯨꯡꯁꯤ ꯍꯥꯏꯍꯟꯕ ꯉꯝꯅꯤ, ꯃꯥꯏ ꯊꯋꯥꯟ ꯍꯥꯏꯗꯣ꯫" ꯑꯊꯣꯏꯕꯤꯅ, "ꯑꯣꯏꯔꯣꯏꯗꯕ ꯃꯪꯂꯥꯟ ꯁꯥꯒꯠꯀꯅꯨ, ꯃꯪꯐꯥꯎꯅꯗꯅ ꯇꯣꯛꯆꯅꯤ꯫ ꯃꯁꯛ ꯃꯇꯧ ꯐꯖꯕ ꯅꯨꯄꯤꯅ ꯗꯥꯏꯔꯦꯛ ꯄ꯭ꯔꯄꯣꯁ ꯇꯧꯔꯛꯄꯗ ꯌꯥꯈꯤꯗ꯭ꯔꯕꯅꯦ," ꯄ꯭ꯔꯤꯌꯥꯅ ꯍꯥꯏꯔꯛꯏ꯫ ꯗꯤꯅꯥꯅ ꯑꯃꯨꯛ, "ꯑꯗꯨ ꯑꯗꯥ ꯈꯪꯗꯦ, ꯑꯩꯅ ꯍꯞꯇꯥ ꯑꯃꯒꯤ ꯃꯅꯨꯡꯗ ꯑꯩꯉꯣꯟꯗ ꯃꯁꯥꯅ ꯅꯨꯡꯁꯤ ꯍꯥꯏꯍꯟꯕ ꯉꯝꯗ꯭ꯔꯕ, ꯑꯩ ꯃꯤꯡ ꯍꯣꯡꯒꯦ, ꯈꯪꯉꯕ?" ꯊꯣꯏꯊꯣꯏꯕꯤꯅ, "ꯊꯋꯥꯟ ꯃꯁꯥꯅ ꯅꯉꯣꯟꯗ ꯗꯥꯏꯔꯦꯛ ꯍꯥꯏꯍꯟꯕ ꯉꯝꯃꯕ, ꯀꯣꯂꯦꯖ ꯀꯦꯝꯄꯁꯇ ꯗꯥꯟꯁ ꯇꯧꯕꯤꯒꯦ ꯑꯩ꯫" ꯗꯤꯅꯥꯅ, "ꯑꯣꯀꯦ, ꯆꯦꯂꯦꯟꯖ ꯑꯦꯛꯁꯦꯞꯇꯦꯠ꯫" ꯄ꯭ꯔꯤꯌꯥꯅ, "ꯑꯗꯨ ꯇꯧꯒꯅꯨꯀꯣ, ꯐꯠꯇꯦꯀꯣ꯫ ꯀꯔꯤꯒꯨꯝꯕ ꯉꯝꯗ꯭ꯔꯗꯤ ꯀꯝꯗꯧꯕ?" ꯗꯤꯅꯥꯅ ꯑꯃꯨꯛ, "ꯑꯩꯒꯤ ꯁꯅꯥꯏ ꯈꯨꯗꯣꯞꯁꯦ ꯅꯈꯣꯏꯒꯤ, ꯌꯥꯔꯦꯗꯅ ꯗꯥꯔꯂꯤꯡ?" "ꯑꯩꯈꯣꯏ ꯅꯪꯒꯤ ꯁꯅꯥꯏ ꯈꯨꯗꯣꯞꯇꯣ ꯄꯥꯝꯗꯦꯀꯣ꯫" "ꯑꯦ, ꯑꯗꯨꯗꯤ ꯅꯈꯣꯏꯅ ꯀꯔꯤ ꯄꯥꯝꯃꯤꯕ? ꯅꯈꯣꯏꯅ ꯀꯔꯤ ꯄꯥꯝꯕꯗꯣ ꯍꯥꯏꯔꯣꯗꯅ, ꯇꯧꯅꯕ I am ready꯫" "ꯅꯪꯅ ꯃꯌꯥꯝꯒꯤ ꯃꯃꯥꯡꯗ ꯊꯋꯥꯟꯗ 'I love you' ꯍꯥꯏꯒꯗꯕ꯫" ꯑꯊꯣꯏꯕꯤꯅ ꯍꯥꯏꯔꯛꯏ, "ꯍꯞꯇꯥ ꯑꯃꯒꯤ ꯃꯇꯨꯡꯗ ꯑꯦꯄ꯭ꯔꯤꯜ ꯐꯨꯜꯅꯤꯗꯅ, ꯅꯨꯃꯤꯠꯇꯣ ꯅꯪ ꯃꯉꯣꯟꯗ 'I love you' ꯍꯥꯏꯒꯗꯕ ꯃꯌꯥꯝꯒꯤ ꯃꯥꯡꯗ꯫" ꯄ꯭ꯔꯤꯌꯥꯅ, "ꯃꯁꯤꯒꯤ ꯊꯕꯛꯁꯦ ꯑꯩꯗꯤ ꯄꯥꯝꯗꯦꯀꯣ꯫ ꯃꯤꯒꯤ ꯊꯃꯣꯏ ꯀꯥꯏꯒꯗꯕꯗꯣ ꯍꯥꯟꯅ ꯈꯜꯂꯣ ꯅꯈꯣꯏꯕꯨ꯫" "ꯌꯥꯅꯤꯁꯦ, ꯐꯥꯒꯤ ꯇꯧꯕꯅꯦ ꯍꯥꯏꯕꯗ ꯀꯩꯁꯨ ꯈꯜꯂꯣꯏ ꯃꯤ꯫" "ꯈꯪꯗꯦ, ꯈꯪꯗꯦ, ꯅꯈꯣꯏ ꯑꯄꯥꯝꯕꯅꯦ, ꯑꯩꯗꯤ ꯇꯧꯍꯟꯅꯤꯡꯗꯦ꯫" ꯑꯊꯣꯏꯕꯤꯅ, "ꯑꯗꯣ ꯗꯤꯅꯥ, ꯑꯦꯄ꯭ꯔꯤꯜ ꯐꯨꯜꯗ 'I love you' ꯍꯥꯏꯕ ꯉꯝꯂꯗ꯭ꯔꯣ?" "Why not? ꯅꯨꯃꯤꯠꯇꯨꯗ ꯑꯩꯒꯤ ꯀꯦꯄꯥꯗꯣ ꯌꯦꯡꯕꯤꯔꯣ꯫" ꯊꯣꯏꯊꯣꯏꯕꯤꯅ, "ꯐꯔꯦ ꯐꯔꯦ, ꯅꯪꯅꯕꯨ ꯉꯝꯅꯩ ꯍꯥꯏꯔꯕꯅꯤꯅ꯫" ꯑꯊꯣꯏꯕꯤꯅ ꯑꯃꯨꯛ ꯏ ꯍꯥꯞꯆꯤꯜꯂꯛꯏ, "ꯑꯣꯜ the ꯕꯦꯁ ꯃꯇꯥꯎ꯫" ꯄ꯭ꯔꯤꯌꯥꯅ, "ꯊꯦꯡꯂꯦ, ꯑꯗꯨꯗꯤ ꯌꯨꯝ ꯍꯟꯅꯕ ꯇꯧꯔꯁꯦ꯫" "ꯀꯩꯁꯨ ꯊꯦꯡꯕꯗꯤ ꯑꯣꯏꯗ꯭ꯔꯤꯗ꯫" "ꯊꯦꯡꯂꯦ, ꯊꯦꯡꯂꯦ ꯏꯕꯦꯝꯃ꯫" ꯑꯊꯣꯏꯕꯤꯅ, "ꯑꯗꯨꯗꯤ ꯆꯠꯅꯕ ꯇꯧꯔꯁꯤꯔꯥ?" ꯇꯤꯅꯥꯅ, "ꯅꯈꯣꯏ ꯂꯣꯏꯅ ꯆꯠꯂꯗꯕꯅꯤꯅ ꯑꯩꯁꯨ ꯆꯠꯃꯤꯟꯅꯔꯁꯦ ꯑꯗꯨꯗꯤ꯫" ꯊꯋꯥꯟ, ꯇꯤꯅꯥꯅ ꯃꯌꯥꯝꯒ ꯅꯣꯛ ꯅꯣꯛꯇꯅ ꯂꯩꯕꯗꯨ ꯂꯥꯞꯇꯛꯅ ꯌꯦꯡꯂꯒ ꯂꯩꯔꯝꯃꯤ꯫ ꯃꯥꯒꯤ ꯃꯑꯣꯡ ꯃꯇꯧꯗꯨ ꯎꯔꯒ ꯍꯦꯟꯅ ꯍꯦꯟꯅ ꯑꯁꯨꯝ ꯅꯨꯡꯁꯤꯔꯛꯄ ꯍꯦꯟꯒꯠꯂꯝꯃꯤ꯫ ꯃꯤꯀꯨꯞ ꯑꯃꯐꯥꯎ ꯃꯥꯒꯤ ꯃꯤꯠꯌꯦꯡꯗꯒꯤ ꯂꯥꯞꯊꯣꯛꯍꯟꯅꯤꯡꯂꯝꯗꯦ꯫ ꯑꯗꯨꯕꯨ ꯊꯦꯡꯂꯛꯄꯅ ꯃꯔꯝ ꯑꯣꯏꯔꯒ ꯇꯤꯅꯥꯈꯣꯏ ꯀꯣꯂꯦꯖꯇꯒꯤ ꯍꯟꯈꯤ꯫ ꯊꯋꯥꯟꯁꯨ ꯃꯥꯒꯤ ꯃꯔꯨꯞꯁꯤꯡꯒ ꯄꯨꯟꯅ ꯍꯟꯈꯤꯔꯝꯃꯤ꯫ ꯅꯨꯃꯤꯗꯥꯡꯒꯤ ꯆꯥꯛ ꯆꯥꯅꯕꯒꯤ ꯃꯇꯝ ꯌꯧꯔꯛꯂꯦ꯫ ꯃꯌꯥꯝ ꯂꯣꯏꯅ ꯗꯥꯏꯅꯤꯡ ꯍꯣꯜ ꯃꯥꯏꯀꯩ ꯇꯝꯅ ꯂꯣꯏꯅ ꯂꯥꯛꯅꯔꯝꯃꯤ꯫ ꯑꯗꯨꯕꯨ ꯊꯋꯥꯟꯗꯤ ꯃꯌꯥꯝꯗꯨꯒꯤ ꯃꯔꯛꯇ ꯌꯥꯎꯔꯛꯂꯝꯗꯦ꯫ ꯊꯋꯥꯟꯗꯤ ꯔꯨꯝ ꯃꯅꯨꯡꯗ ꯇꯤꯅꯥꯇꯒꯤ ꯋꯥꯈꯜ ꯈꯟꯗꯨꯅ ꯂꯩꯔꯤ꯫ ꯆꯥꯛ ꯆꯥꯕꯒꯤ ꯃꯇꯝ ꯌꯧꯔꯦ ꯍꯥꯏꯕ ꯐꯥꯎ ꯃꯥ ꯈꯪꯂꯝꯗꯦ꯫ ꯊꯋꯥꯟꯅ ꯈꯜꯂꯤ, "ꯇꯤꯅꯥ, ꯅꯪꯁꯦ ꯑꯩꯅ ꯀꯌꯥꯝ ꯅꯨꯡꯁꯤ ꯍꯥꯏꯕꯁꯦ ꯏꯆꯤꯟꯁꯤꯅ ꯐꯣꯡꯕ ꯉꯝꯒꯗ꯭ꯔꯥ? ꯆꯣꯏꯖꯥꯏꯅꯔꯕꯤ ꯅꯪꯒꯤ ꯁꯟꯂꯥ, ꯁꯖꯤ ꯃꯤꯇꯥꯒꯨꯝꯂꯕ ꯅꯪꯒꯤ ꯃꯤꯠꯌꯦꯡ, ꯐꯖꯔꯕ ꯁꯛꯇꯝ, ꯌꯦꯡꯕꯒꯤ ꯄꯦꯟꯕ ꯅꯥꯏꯗ꯭ꯔꯕ ꯅꯪꯒꯤ ꯃꯤꯅꯣꯛ, ꯑꯗꯨꯒ ꯅꯪꯒꯤ ꯆꯝꯂꯕ ꯃꯑꯣꯡ ꯃꯇꯧ ꯑꯃꯨꯛꯀꯁꯨ ꯍꯦꯟꯅ ꯍꯦꯟꯅ ꯅꯨꯡꯁꯤꯍꯜꯂꯤ꯫ ꯅꯪꯅ ꯍꯦꯛ ꯑꯩꯒꯤ ꯄꯨꯟꯁꯤꯗ ꯂꯥꯛꯄꯗꯒꯤ ꯑꯩꯒꯤ ꯄꯨꯟꯁꯤꯁꯦ ꯑꯑꯣꯟꯕ ꯑꯃ ꯑꯣꯏꯍꯜꯂꯤ꯫ ꯏꯆꯝ ꯆꯝꯅ ꯍꯤꯡꯖꯔꯝꯕ ꯑꯩꯁꯦ ꯉꯁꯤꯗꯤ ꯅꯪꯒꯤ ꯅꯨꯡꯁꯤ ꯏꯄꯥꯛꯇ ꯄꯨꯡꯇꯥꯎ ꯇꯥꯎꯍꯜꯂꯦ꯫" ꯇꯟꯖꯥ ꯑꯗꯨꯗ ꯃꯃꯥꯟꯅꯕ ꯑꯃꯅ ꯈꯣꯟꯖꯦꯜ ꯀꯟꯅ ꯀꯧꯔꯛꯏ, "ꯊꯋꯥꯟ! ꯑꯣ ꯊꯋꯥꯟ! ꯆꯥꯛ ꯆꯥꯔꯔꯣꯏꯗ꯭ꯔꯣ? ꯅꯪ ꯃꯌꯥꯝ ꯂꯣꯏꯅ ꯆꯥꯛ ꯆꯥꯕ ꯆꯠꯅꯈ꯭ꯔꯦ꯫" ꯊꯋꯥꯟ ꯏꯄꯥ ꯄꯥꯈꯠꯅ, "ꯍꯣꯏ, ꯂꯥꯛꯑꯦ꯫" ꯊꯋꯥꯟꯒ ꯃꯃꯥꯟꯅꯕꯒ ꯄꯨꯟꯅ ꯗꯥꯏꯅꯤꯡ ꯍꯣꯜ ꯃꯥꯏꯀꯩꯗ ꯆꯠꯃꯤꯟꯅꯈꯤ꯫ ꯆꯥꯛ ꯆꯥꯔꯕ ꯃꯇꯨꯡ ꯔꯨꯝ ꯌꯧꯔꯛꯂꯒ ꯂꯥꯏꯔꯤꯛ ꯄꯥꯅꯕ ꯇꯦꯕꯜꯗ ꯐꯝꯂꯝꯃꯤ꯫ ꯂꯥꯏꯔꯤꯛ ꯄꯥꯕ ꯍꯧꯔꯛꯄꯗ ꯂꯥꯏꯔꯤꯛꯇ ꯇꯤꯅꯥ ꯑꯣꯏꯅ ꯎꯔꯝꯃꯤ꯫ ꯂꯥꯏꯔꯤꯛ ꯄꯥꯕꯒ ꯑꯃꯠꯇ ꯆꯪꯈꯤꯗꯦ꯫ ꯇꯤꯅꯥꯒꯤ ꯋꯥꯈꯜꯗ ꯉꯥꯎꯗꯨꯅ ꯂꯩꯔꯝꯃꯤ꯫ ꯊꯋꯥꯟ, "ꯆꯥꯔꯦ, ꯊꯛꯂꯦ, ꯇꯨꯝꯂꯦ꯫ ꯇꯤꯅꯥ, ꯅꯪꯒꯤ ꯋꯥꯈꯜꯗ ꯉꯥꯎꯔꯦ ꯑꯩꯁꯦ꯫ ꯄꯨꯟꯁꯤꯗ ꯑꯁꯨꯝꯅ ꯑꯣꯏꯔꯛꯀꯅꯤ ꯍꯥꯏꯕ ꯈꯜꯂꯨꯗꯦ꯫ ꯅꯪꯅ ꯑꯩꯁꯦ ꯄꯨꯡꯉꯥꯎ ꯉꯥꯎꯍꯜꯂꯤ꯫ ꯅꯐꯝꯗ ꯀꯔꯝꯅ ꯐꯣꯡꯗꯣꯛꯀꯅꯤ ꯅꯨꯡꯁꯤ ꯍꯥꯏꯅ? ꯅꯪꯒ ꯑꯩꯒꯗꯤ ꯊꯥꯛ ꯌꯥꯝꯅꯁꯨ ꯈꯦꯠꯅꯩ꯫ ꯅꯪꯗꯤ ꯑꯇꯤꯌꯥꯅꯤ, ꯑꯩꯅ ꯂꯩꯃꯥꯏꯅꯤ꯫ ꯑꯩꯅ ꯅꯨꯡꯁꯤ ꯍꯥꯏꯕꯗ ꯅꯪꯅꯗꯤ ꯌꯥꯔꯛꯂꯣꯏ ꯍꯥꯏꯕꯁꯨ ꯑꯩ ꯈꯪꯉꯤ꯫ ꯈꯪꯅ ꯈꯪꯅ ꯑꯩꯗꯤ ꯅꯪꯕꯨ ꯑꯁꯨꯝ ꯅꯨꯡꯁꯤꯕ ꯍꯦꯟꯒꯠꯂꯛꯏ꯫" ꯇꯤꯅꯥꯒꯤ ꯋꯥꯈꯜ ꯈꯟꯅ ꯈꯟꯅ ꯊꯋꯥꯟ ꯇꯨꯝꯊꯈ꯭ꯔꯦ꯫ ꯅꯣꯡꯉꯥꯟꯕꯒ ꯊꯋꯥꯟ ꯀꯣꯂꯦꯖ ꯆꯠꯅꯕ ꯂꯥꯡꯇꯛꯅꯔꯝꯃꯤ꯫ ꯀꯣꯂꯦꯖ ꯃꯇꯝ ꯌꯧꯕ ꯉꯥꯏꯕꯗ ꯑꯋꯥꯕ ꯑꯃ ꯑꯣꯏꯔꯝꯃꯤ꯫ ꯀꯣꯂꯦꯖ ꯆꯠꯅꯤꯡꯕꯅ ꯉꯥꯎꯔꯤꯉꯩ ꯇꯥꯟꯖꯥ ꯑꯗꯨꯗ ꯃꯃꯥꯟꯅꯕ ꯑꯃꯅ, "ꯊꯋꯥꯟ, ꯉꯁꯤꯗꯤ ꯀꯣꯂꯦꯖꯇꯣ ꯈꯔ ꯉꯟꯅ ꯆꯠꯂꯁꯤ꯫ ꯑꯩꯒꯤ ꯑꯦꯁꯥꯏꯟꯃꯦꯟꯗꯣ ꯑꯝꯇ ꯂꯣꯏꯁꯤꯜꯂꯨꯒꯦ꯫" ꯊꯋꯥꯟ ꯍꯔꯥꯎꯕꯅ ꯁꯔꯒ ꯌꯧꯒꯨꯝ ꯑꯣꯏꯔꯝꯃꯤ꯫ "ꯍꯣꯏ, ꯆꯠꯂꯁꯤ꯫ ꯅꯪꯁꯨ ꯂꯣꯏꯁꯤꯜꯂꯨꯔꯣ꯫ ꯑꯩꯁꯨ ꯂꯣꯏꯁꯤꯜꯂꯛꯂꯒꯦ꯫" "ꯀꯩꯅꯣ ꯊꯋꯥꯟ, ꯍꯧꯖꯤꯛꯇꯤ ꯉꯟꯃꯜꯂꯤ꯫ ꯄꯨꯡ 6ꯇ ꯇꯥꯗ ꯉꯥꯏꯔꯤꯌꯦ꯫ 8 ꯑꯗꯨꯋꯥꯏꯗ ꯆꯠꯂꯁꯦ꯫" ꯊꯋꯥꯟ ꯃꯔꯨꯞꯀꯤ ꯋꯥꯍꯩꯗꯨꯗ ꯁꯥꯒꯠꯂꯨꯕ ꯑꯁꯥ ꯄꯨꯝꯅꯃꯛ ꯀꯥꯏꯈꯤ꯫ "ꯑꯗꯨ ꯑꯣꯏꯔꯁꯨ ꯂꯣꯏꯁꯤꯜꯂꯤꯉꯩꯗ ꯄꯨꯡ ꯑꯗꯨꯝ ꯇꯥꯔꯛꯂꯅꯤ꯫ ꯅꯪꯁꯨ ꯂꯣꯏꯁꯤꯜꯂꯨꯔꯣ꯫" "ꯀꯩꯅꯣꯅꯦ ꯚꯥꯏ, ꯚꯥꯏꯁꯦ ꯍꯥꯟꯅꯒ ꯃꯥꯟꯅꯗ꯭ꯔꯦ꯫ ꯍꯥꯟꯅꯗꯤ ꯂꯥꯏꯔꯤꯛꯇ ꯄꯥꯗ ꯂꯩꯔꯝꯕꯅꯤ꯫ ꯉꯟꯇꯥ ꯆꯠꯅꯤꯡꯂꯛꯂꯤꯁꯤꯕꯨ ꯀꯩ ꯂꯩꯔꯒꯦ? ꯍꯥꯏꯗꯤ ꯂꯥꯏꯔꯦꯝꯕꯤ ꯀꯣꯛꯅꯔꯛꯂꯕꯣ?" ꯊꯋꯥꯟ, "ꯀꯩꯁꯨ ꯂꯩꯇꯦꯗ꯫ ꯅꯪꯅ ꯉꯟꯅ ꯆꯠꯁꯦ ꯍꯥꯏꯕꯗꯣ ꯑꯗ ꯍꯥꯏꯕꯅꯤ꯫" "ꯐꯔꯦ, ꯐꯔꯦ ꯚꯥꯏ, ꯂꯣꯏꯁꯤꯜꯂꯨꯔꯣ꯫ ꯑꯩꯁꯨ ꯂꯣꯏꯁꯤꯜꯂꯛꯂꯒꯦ꯫" ꯊꯋꯥꯟ ꯇꯤꯅꯥꯒꯤ ꯋꯥꯈꯜꯗ ꯏꯁꯩ ꯉꯪꯅ ꯉꯪꯅ ꯍꯔꯥꯎ ꯍꯔꯥꯎ ꯐꯤ ꯍꯣꯡꯂꯝꯃꯤ꯫ ꯃꯤꯀꯨꯞ ꯈꯔꯒꯤ ꯃꯇꯨꯡꯗ ꯊꯋꯥꯟꯒ ꯃꯃꯥꯟꯅꯕꯒ ꯑꯅꯤꯃꯛ ꯂꯣꯏꯁꯤꯜꯂꯒ ꯃꯈꯣꯏ ꯑꯅꯤ ꯀꯣꯂꯦꯖ ꯃꯥꯏꯀꯩ ꯄꯥꯡꯈꯤ꯫ ꯂꯝꯕꯤꯗ ꯆꯠꯅ ꯆꯠꯅ ꯇꯤꯅꯥ ꯎꯔꯝꯃꯤ꯫ ꯊꯋꯥꯟ ꯍꯔꯥꯎꯅ ꯆꯪꯂꯨꯕꯗ ꯍꯣꯁꯇꯦꯜ ꯅꯥꯀꯜꯗ ꯂꯩꯕ ꯃꯧ ꯅꯍꯥ ꯑꯗꯨ ꯑꯣꯏꯔꯝꯃꯤ꯫ ꯇꯤꯅꯥ ꯑꯣꯏꯔꯝꯗꯕꯒꯤ ꯊꯋꯥꯟ ꯏꯀꯥꯏ ꯏꯀꯥꯏ ꯊꯃꯣꯏ ꯁꯣꯛꯅ ꯂꯥꯛꯈꯤ꯫ "ꯚꯥꯏ, ꯅꯪ ꯍꯥꯟꯅꯒ ꯊꯤꯅ ꯈꯦꯠꯅꯔꯦ꯫ ꯑꯍꯣꯡꯕ ꯌꯥꯝ ꯎꯔꯦ ꯉꯁꯤ ꯉꯔꯥꯡꯁꯦ꯫ ꯊꯃꯣꯏꯅ ꯈꯣꯏꯗꯥꯕꯤꯒ ꯐꯪꯂꯕ ꯅꯪꯕꯣ?" "ꯑꯁ ꯚꯥꯏ, ꯑꯗꯨꯒꯨꯝꯕ ꯀꯩꯁꯨ ꯂꯩꯇꯦꯗ꯫ ꯑꯩꯒꯤ ꯄꯥꯟꯗꯝ ꯅꯈꯣꯏꯅ ꯈꯪꯂꯤꯗꯨꯅꯤ꯫ ꯅꯨꯡꯁꯤꯕ, ꯑꯄꯥꯝꯕ ꯍꯦꯛꯇ ꯂꯩꯔꯗꯤꯅꯦ, ꯌꯥꯗꯕꯅꯤ ꯚꯥꯏ꯫ ꯑꯍꯣꯡꯕ ꯑꯗꯨꯝ ꯂꯥꯛꯄꯅꯤꯀꯣ ꯃꯤ ꯃꯄꯣꯛꯁꯦ꯫" ꯊꯋꯥꯟ, "ꯆꯨꯝꯃꯦ, ꯑꯗꯨꯕꯨ ꯑꯩꯒꯤꯗꯤ ꯂꯩꯇ꯭ꯔꯤꯗ꯫" ꯋꯥꯔꯤ ꯁꯥꯅ ꯁꯥꯅ ꯀꯣꯂꯦꯖ ꯌꯧꯔꯛꯈꯤ꯫ ꯊꯋꯥꯟ ꯇꯤꯅꯥ ꯂꯥꯛꯄ ꯃꯥꯏꯀꯩ ꯌꯦꯡꯂꯝꯃꯤ, ꯑꯗꯨꯕꯨ ꯉꯟꯃꯟꯕꯅ ꯇꯤꯅꯥꯗꯤ ꯂꯥꯛꯇ꯭ꯔꯤ꯫ ꯊꯋꯥꯟꯒꯤ ꯃꯤꯠꯌꯦꯡ ꯒꯦꯠꯇ ꯊꯝꯂꯝꯃꯤ꯫ ꯃꯔꯨꯞꯇꯨꯅ, "ꯚꯥꯏ, ꯂꯥꯏꯕ꯭ꯔꯦꯔꯤꯗ ꯆꯪꯂꯨꯁꯤ, ꯂꯥꯏ ꯑꯝꯇ ꯌꯦꯡꯂꯨꯁꯤ꯫" ꯊꯋꯥꯟ ꯇꯤꯅꯥ ꯂꯥꯛꯄ ꯎꯕ ꯐꯪꯂꯔꯣꯏ ꯈꯟꯗꯨꯅ ꯆꯪꯅꯤꯡꯗ ꯆꯪꯅꯤꯡꯗꯅ, "ꯍꯣꯏ ꯚꯥꯏ꯫" ꯊꯋꯥꯟꯒ ꯃꯃꯥꯟꯅꯕꯒ ꯂꯥꯏꯕ꯭ꯔꯦꯔꯤ ꯇꯝꯅ ꯆꯠꯂꯝꯃꯤ꯫ ꯊꯋꯥꯟꯗꯤ ꯆꯪꯅꯤꯡꯗ ꯆꯪꯅꯤꯡꯗ ꯆꯪꯈꯤ꯫